ꯑꯗꯨꯒ ꯀꯩꯅꯣ ꯇꯧꯔꯦꯕꯀꯣ, ꯔꯦꯗꯤ ꯑꯣꯏꯔꯦ꯫ ꯍꯧꯖꯤꯛ ꯆꯠꯇꯣꯏꯅꯦ ꯃꯣꯏ ꯄꯨꯡ 7:30ꯗ꯫ ꯄꯨꯡ 7:30ꯗ ꯁ꯭ꯀꯨꯜꯗ ꯊꯨꯡꯉꯨꯗꯣꯏꯅꯤ꯫ ꯁ꯭ꯀꯨꯜꯗ ꯃꯌꯥꯝ ꯁ꯭ꯇꯨꯗꯦꯟ ꯄꯨꯝꯅꯃꯛ ꯄꯨꯜꯂꯒ ꯑꯗꯒꯤꯗꯤ ꯑꯦꯛꯖꯥꯝ ꯊꯥꯐꯝꯗ ꯆꯠꯇꯣꯏꯅꯦꯕꯀꯣ꯫ ꯑꯗꯨꯒ ꯀꯩꯅꯣ ꯇꯧꯔꯦ, ꯑꯩꯈꯣꯏ ꯗꯥꯁꯦ ꯉꯔꯥꯡ ꯑꯍꯤꯡꯗꯒꯤꯀꯣ ꯃꯁꯥꯁꯦ ꯉꯝꯗꯕ, ꯀꯩꯅꯣ, ꯂꯣꯛ ꯂꯥꯏꯍꯧ ꯇꯧꯔꯦ, ꯑꯗꯩꯗꯤ ꯃꯈꯣꯡꯁꯨ ꯍꯥꯝꯊꯕ, ꯑꯗꯒꯤ ꯑꯩꯈꯣꯏꯒꯤ ꯑꯣꯁꯨ ꯑꯣꯔꯤꯅꯦꯕꯀꯣ꯫ ꯉꯝꯗ ꯉꯝꯗꯅ ꯆꯠꯇꯣꯏꯅꯦ꯫ ꯗꯥ, ꯃꯃꯤꯠꯀꯁꯦ ꯏꯀꯨꯠ ꯀꯨꯠꯈꯔꯦ, ꯀꯔꯤꯝ ꯆꯥꯎ ꯌꯥꯗꯦꯁꯦ꯫ ꯏꯁꯤꯡ ꯑꯁꯥꯕ ꯈꯤꯇꯪ ꯊꯛꯑꯒ ꯀꯦꯛ ꯑꯃꯈꯛ ꯆꯥꯔꯒ ꯆꯠꯂꯤꯅꯦꯕꯀꯣ꯫ ꯑꯗꯨꯅꯦ ꯊꯣꯏꯕꯤ ꯆꯪꯁꯤꯕ꯫ ꯑꯩꯈꯣꯏ ꯑꯕꯨꯡꯉꯣ ꯁꯤꯒꯩꯁꯤꯒ ꯐꯤꯔꯣꯟ ꯁꯦꯠꯂꯤ꯫ ꯁꯤꯗ ꯊꯥꯔꯝꯃꯨ, ꯁꯤꯗ ꯊꯥꯔꯝꯃꯨ꯫ ꯃꯥ꯫ ꯌꯥꯝ ꯇꯥꯡꯅ ꯊꯥꯔꯝꯃꯨ, ꯑꯕꯨꯡꯉꯣ꯫ ꯃꯀꯣꯛꯅ ꯊꯥꯗꯣꯏꯅꯤ꯫ ꯁꯥꯒꯠꯂꯗꯤ ꯀꯩꯅꯣꯗꯣ, ꯀꯩꯅꯣ ꯃꯥ ꯇꯤꯟꯗꯣꯏ ꯅꯠꯇ꯭ꯔꯣ? ꯍꯧꯖꯤꯛ ꯑꯝꯇ ꯇꯤꯟꯕ꯭ꯔꯣ? ꯑꯕꯨꯡꯉꯣ ꯆꯠꯈꯔꯦ, ꯑꯗꯨꯒ ꯍꯧꯖꯤꯛꯁꯤꯅ ꯑꯩꯒ ꯏꯆꯥꯇꯣꯝꯕꯤꯒ ꯕ꯭ꯔꯦꯛꯐꯥꯁ ꯇꯧꯗꯣꯏꯅꯦꯕꯀꯣ꯫ ꯑꯗꯣ ꯕ꯭ꯔꯦꯛꯐꯥꯁꯁꯦ ꯑꯩ ꯆꯥ ꯑꯣꯏꯅ ꯂꯣꯜꯂꯦ꯫ ꯏꯆꯥꯇꯣꯝꯕꯤꯁꯨ ꯃꯥ ꯆꯥ ꯊꯛꯀꯅꯤ ꯍꯥꯏꯕꯀꯣ꯫ ꯑꯗꯣ ꯁꯪꯒꯣꯝ ꯂꯩꯕꯅꯦ, ꯑꯗꯣ ꯃꯥ ꯊꯛꯎ ꯁꯨꯡꯌꯥ ꯌꯥꯗꯦꯕꯀꯣ꯫ ꯑꯗꯨꯒꯤ ꯆꯥ ꯑꯣꯏꯅ ꯃꯥꯒꯤꯁꯨ ꯈꯤꯇꯪꯁꯤꯒ ꯈꯥꯏꯗꯣꯛꯄꯤꯔꯦꯀꯣ꯫ ꯑꯗꯨꯒ ꯑꯩꯈꯣꯏ ꯑꯅꯤꯒꯤ ꯉꯁꯤꯒꯤ ꯆꯥꯁꯦ, ꯆꯥꯒ ꯑꯗꯒꯤꯗꯤ ꯄꯣꯞꯀ ꯑꯗꯒꯤꯗꯤ ꯕꯤꯁꯀꯤꯠ ꯇꯧꯔꯒ, ꯀꯕꯣꯛ ꯀꯩꯀꯥ ꯇꯧꯔꯒ ꯑꯗꯨꯝ ꯆꯥꯁꯤꯜꯂꯅꯤ꯫ ꯑꯗꯣ ꯃꯌꯥꯝ ꯑꯗꯨꯝ ꯌꯦꯡꯁꯤꯀꯣ꯫ ꯂꯥꯛꯑꯣ꯫ ꯁꯝꯃꯔꯥ? ꯃꯥꯟꯅꯔꯦ, ꯂꯥꯛꯑꯣ꯫ ꯂꯥꯛꯑꯣ꯫ ꯌꯥꯔꯦ, ꯌꯥꯔꯦ, ꯂꯥꯛꯑꯣ꯫ ꯃꯥꯟꯅꯩ, ꯃꯥꯟꯅꯩ꯫ ꯂꯥꯛꯑꯣ꯫ ꯆꯥꯎ, ꯆꯥꯎ꯫ ꯁꯦ, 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 ꯁꯦ꯫ ꯄꯨꯟꯅ ꯆꯥꯃꯤꯟꯅꯁꯤ꯫ ꯃꯌꯥꯝ ꯍꯧꯖꯤꯛ ꯆꯥ ꯊꯛꯀꯦ ꯇꯧꯔꯤ, ꯑꯩꯒ ꯏꯆꯥꯇꯣꯝꯕꯤꯒ꯫ ꯏꯆꯥꯇꯣꯝꯕꯤꯁꯦ ꯃꯥ ꯁꯪꯒꯣꯝ ꯆꯥꯛ ꯊꯣꯡꯉꯦꯕꯀꯣ꯫ ꯑꯌꯨꯛ ꯉꯟꯇꯥ ꯈꯨꯗꯤꯡꯒꯤ ꯗꯦꯂꯤ ꯃꯣꯏꯒꯤ ꯆꯥꯛ ꯊꯣꯡꯉꯦꯕ꯫ ꯑꯗꯨꯗꯣ ꯆꯥꯛ ꯆꯥꯕ ꯌꯥꯗꯦꯕ ꯃꯥꯁꯦ, ꯃꯁꯤ ꯆꯥꯛ ꯆꯥꯕꯁꯨ ꯌꯥꯗꯦ꯫ ꯑꯗꯩ ꯁꯪꯒꯣꯝ, ꯁꯟ ꯁꯪꯒꯣꯝꯁꯨ ꯂꯧꯋꯦꯕꯀꯣ꯫ ꯑꯗꯨ ꯁꯟ ꯁꯪꯒꯣꯝꯗꯨꯁꯨ ꯑꯕꯨꯡꯉꯣꯗꯣ ꯉꯁꯤ ꯊꯛꯇ꯭ꯔꯦꯕ, ꯉꯟꯅ ꯆꯠꯄꯅꯤꯅꯅꯦ꯫ ꯑꯗꯨꯗꯨꯒꯤ ꯁꯟ ꯁꯪꯒꯣꯝ, ꯁꯪꯒꯣꯝꯗꯣ ꯊꯛꯎ ꯍꯥꯏꯁꯨ ꯃꯥꯅ ꯌꯥꯗ꯭ꯔꯤꯕ꯫ ꯆꯥ ꯊꯛꯀꯅꯤ ꯍꯥꯏ, ꯆꯥ꯫ ꯁꯦ, ꯆꯥ ꯊꯛꯀꯅꯤ ꯍꯥꯏꯁꯦ꯫ ꯆꯥꯗ ꯉꯥꯎꯖꯕꯤꯅꯤ, ꯆꯥꯗ ꯉꯥꯎꯖꯕꯤ꯫ ꯆꯥꯅꯤ ꯍꯥꯏꯗꯤ ꯍꯦꯛꯇ ꯑꯂꯣꯏꯕꯤ꯫ ꯁ꯭ꯀꯨꯜ ꯆꯠꯇꯣꯔꯦ꯫ ꯁ꯭ꯀꯨꯜꯒꯤ ꯗ꯭ꯔꯦꯁ, ꯃꯥꯁꯨ ꯌꯨꯅꯤꯐꯣꯔꯝ ꯁꯦꯠꯂꯦ꯫ ꯁꯦꯠꯂꯒ ꯍꯧꯖꯤꯛ ꯆꯥ ꯊꯛꯇꯣꯏꯅꯤꯀꯣ꯫ ꯑꯗꯣ ꯑꯩꯈꯣꯏꯕꯥꯅꯤ ꯇꯟꯒꯗꯤ ꯍꯧꯗ꯭ꯔꯦꯕ ꯉꯁꯤ, ꯗꯥꯁꯨ ꯂꯩꯇꯕꯗꯨꯒꯤ ꯇꯜꯂꯦꯕ ꯑꯩꯈꯣꯏꯅꯤꯇꯅꯤꯅ꯫ ꯑꯗꯨꯗꯨꯒꯤ ꯉꯔꯥꯡ ꯂꯧꯈꯠꯄ ꯆꯠꯂꯨꯕꯒꯤ ꯀꯕꯣꯛ ꯃꯨꯔꯤ ꯀꯔꯤ ꯀꯔꯥ ꯂꯩꯕꯗꯣ, ꯑꯗꯨꯗꯨꯒ ꯃꯨꯔꯤ ꯅꯠꯇꯦ, ꯀꯕꯣꯛ ꯂꯩꯕꯗꯨꯒ, ꯑꯗꯒꯤꯗꯤ ꯕꯤꯁꯀꯤꯠ, ꯑꯗꯒꯤꯗꯤ ꯇꯣꯁ ꯇꯧꯔ ꯆꯥꯁꯤꯜꯂꯅꯤꯀꯣ꯫ ꯃꯌꯥꯝ ꯆꯥꯁꯦ ꯈꯨꯖꯥꯝ ꯑꯃ ꯇꯧꯏ꯫ ꯅꯨꯡꯉꯥꯏꯇꯦ ꯗꯥ ꯌꯥꯎꯗꯅ ꯆꯥ ꯊꯛꯄꯁꯦ꯫ ꯅꯍꯥꯟꯈꯩꯗꯤ ꯆꯥꯁꯦ ꯇꯨꯝ ꯍꯧꯒꯠꯂꯛꯄ ꯆꯥꯁꯦ ꯌꯥꯝ ꯊꯛꯅꯕ ꯍꯣꯠꯅꯩꯌꯦꯕꯀꯣ꯫ ꯍꯥꯏꯗꯤ ꯆꯥ ꯌꯥꯝꯅ ꯉꯟꯅ ꯊꯛꯅꯤꯡꯕ ꯑꯩꯈꯣꯏ ꯗꯥꯁꯦ꯫ ꯅꯪ ꯆꯤꯡꯍꯜꯂꯣ꯫ ꯀꯩ? ꯅꯉꯣꯟ ꯆꯤꯡꯍꯜꯂꯣ, ꯃꯉꯣꯟ ꯆꯤꯡꯍꯜꯂꯣ꯫ ꯂꯥꯁꯇꯗꯤ ꯆꯥꯁꯦ ꯁꯣꯏꯕ ꯂꯩꯔꯝꯃꯅꯤ, ꯍꯧꯖꯤꯛꯇꯤ ꯁꯣꯏꯕ꯫ ꯌꯥꯝꯃꯦ ꯍꯥꯏꯔꯣ? ꯆꯥ ꯌꯥꯝ ꯍꯩꯖꯤꯜꯂꯛꯀꯅꯨ, ꯅꯪꯒꯤ ꯂꯦꯝꯃꯝꯃꯨ ꯁꯨꯝ ꯌꯥꯝ ꯊꯛꯆꯟꯒꯅꯨ꯫ ꯑꯩꯅ ꯍꯩꯕꯗ ꯇꯧꯔꯤꯅꯤ꯫ ꯆꯥ ꯌꯥꯝ ꯊꯛꯀꯅꯨ, ꯐꯠꯇꯦ꯫ ꯇꯤꯟ ꯅꯨꯡꯗꯥꯡ ꯅꯨꯡꯗꯥꯡ ꯅꯌꯥꯗ ꯀꯛ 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 ꯆꯤꯡꯅ ꯇꯤꯟꯅꯇ꯫ ꯌꯥꯝ ꯆꯥꯍꯧꯕ꯭ꯔꯥ ꯌꯦꯡꯒꯦ꯫ ꯉꯁꯤꯗꯤ ꯃꯣꯏ ꯁꯪꯒꯣꯝ, ꯆꯥꯛ ꯈꯨꯍꯥꯎꯁꯤ ꯂꯣꯏꯔꯦ꯫ ꯉꯁꯤ ꯃꯣꯏ ꯁꯪꯒꯣꯝ ꯊꯛꯇ꯭ꯔꯕꯅꯤꯅꯀꯣ, ꯑꯩ ꯁꯟ ꯁꯪꯒꯣꯝꯅ ꯑꯗꯨꯝ ꯂꯣꯜꯂꯦ ꯆꯥꯁꯦ꯫ ꯑꯗꯨꯅ ꯂꯣꯏꯔꯦ, ꯍꯥꯎꯕꯅ ꯆꯥꯁꯤ ꯂꯣꯏꯔꯦ꯫ ꯁꯪꯒꯣꯝ ꯃꯌꯥꯝꯗꯨꯒꯤ ꯃꯊꯛꯇ ꯏꯁꯤꯡ ꯈꯤꯇꯪꯗꯅꯤ ꯍꯥꯞꯄꯛꯏꯁꯦ꯫ ꯇꯪꯈꯥꯏ ꯑꯃ ꯁꯪꯒꯣꯝ ꯊꯅꯝꯃꯤ ꯒ꯭ꯂꯥꯁꯇ ꯃꯃꯥꯅ꯫ ꯅꯪ ꯍꯣꯔꯦꯟ ꯊꯛꯅꯕ ꯀꯩꯅꯣ꯫ ꯃꯌꯥꯝ ꯄꯦꯅ ꯊꯛꯄ ꯋꯥꯠꯂꯤ꯫ ꯃꯌꯥꯝ ꯄꯦꯅ ꯋꯥꯠꯂꯤ꯫ ꯊꯋꯥꯏꯁꯦ ꯅꯨꯡꯉꯥꯏꯇꯦ ꯃꯌꯥꯝ꯫ ꯏꯆꯥꯅꯨꯄꯥ ꯑꯦꯛꯖꯥꯝ ꯀꯃꯥꯏꯅ ꯊꯥꯗꯣꯏꯅꯣ ꯈꯟꯕꯗ꯫ ꯃꯌꯥꯝ, ꯑꯩ ꯍꯧꯖꯤꯛ ꯏꯆꯥꯇꯣꯝꯕꯤ ꯁ꯭ꯀꯨꯜ ꯊꯥꯈ꯭ꯔꯅꯤꯀꯣ꯫ ꯁ꯭ꯀꯨꯜ ꯊꯥꯈ꯭ꯔꯒ ꯑꯗꯨꯝ ꯊꯕꯛ ꯑꯂꯣꯏꯕꯤꯗꯅꯦ ꯑꯩꯅ ꯁꯨꯗꯣꯏꯁꯦ꯫ ꯉꯜꯂꯤ꯫ 7:30ꯗ ꯇꯥꯔꯦ꯫ ꯅꯪ ꯂꯥꯏꯔꯤꯛ ꯉꯥꯏꯍꯥꯛ ꯄꯥꯕ, ꯑꯩ ꯆꯦꯀꯤꯡ ꯇꯧꯕ, ꯅꯪꯒꯤ ꯏꯪꯂꯤꯁꯇꯣ ꯆꯦꯀꯤꯡ ꯇꯧꯈꯤꯒꯦ, ꯃꯥ ꯃꯇꯝ ꯅꯪꯒꯅꯤ ꯍꯥꯏꯕ꯫ ꯑꯗꯣ ꯃꯌꯥꯝ ꯀꯣ, ꯑꯩ ꯏꯆꯥꯇꯣꯝꯕꯤ ꯁ꯭ꯀꯨꯜ ꯊꯥꯈ꯭ꯔꯒ ꯑꯩ ꯊꯕꯛ ꯑꯃ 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 ꯀꯣ, ꯁꯨꯒꯗꯕ ꯊꯕꯛ ꯌꯥꯝ ꯁꯥꯊꯤꯅ ꯌꯥꯝ, ꯐꯤꯁꯨ ꯈꯔ ꯁꯨꯗꯣꯏꯅꯦꯕꯀꯣ꯫ ꯑꯗꯣ ꯑꯉꯝꯕ ꯈꯔ ꯑꯗꯨꯝ ꯁꯤꯌꯥꯔ ꯇꯧꯔꯒꯦ, ꯉꯝꯗꯕ ꯈꯔ ꯇꯧꯔꯛꯑꯔꯣꯏ꯫ ꯑꯗꯨꯅꯦ, ꯑꯗꯨꯅ ꯍꯣꯔꯦꯟ ꯑꯃꯨꯛ ꯐꯪꯅꯔꯁꯤ꯫ ꯁꯥꯏꯀꯜꯂꯣ ꯀꯦꯇ꯭ꯔꯦꯛ ꯀꯦꯇ꯭ꯔꯦꯛ ꯂꯥꯎꯔꯤꯅꯦ ꯊꯣꯏꯕꯤ꯫ ꯊꯥꯎ ꯌꯥꯎꯗ ꯇꯧꯔꯤꯔꯥ ꯀꯩꯅꯣꯅꯦ? ꯍꯜꯂꯒ ꯊꯥꯎ ꯅꯨꯡ ꯍꯥꯞꯆꯤꯟꯗꯗꯤ ꯌꯥꯔꯔꯣꯏ꯫ ꯆꯂꯣ꯫ ꯕꯥꯏ ꯕꯥꯏ, ꯕꯥꯏ ꯕꯥꯏ꯫ ꯅꯣꯏ ꯌꯦꯡꯉ ꯊꯧ ꯈꯨꯝꯕ꯫ ꯅꯪ ꯇꯥꯏꯗꯣ ꯀꯌꯥ ꯄꯤꯒꯦ ꯍꯪꯉꯛꯎ꯫ ꯍꯌꯦꯡ ꯃꯟꯗꯦꯗ ꯂꯧꯅꯕ꯫ ꯃꯌꯥꯝ, ꯀꯩꯅꯣ ꯇꯧꯔꯦ, ꯄꯣꯠ ꯆꯩ, ꯀꯣꯂꯤ ꯍꯋꯥꯏ ꯀꯩꯀꯥ ꯂꯣꯏ ꯐꯧꯗꯣꯛꯎꯔꯦꯕꯀꯣ꯫ ꯅꯍꯥꯟ ꯅꯣꯡ ꯊꯤ ꯃꯪꯕꯗꯣ ꯑꯩꯅ ꯀꯣꯂꯤ ꯍꯋꯥꯏꯗꯣ ꯀꯩꯅꯣꯗ ꯄꯨꯁꯟ ꯊꯝꯃꯦ, ꯁꯪꯒꯣꯏꯗ ꯄꯨꯁꯜꯂꯒ ꯊꯝꯃꯦꯕ꯫ ꯑꯗꯨꯗꯣ ꯂꯣꯏꯅ ꯄꯨꯊꯣꯛ ꯈꯣꯠꯇꯣꯛꯅ ꯐꯧꯅ ꯈꯣꯠꯅ ꯊꯕꯛ ꯐꯤ ꯁꯨꯅ ꯆꯥꯝꯅ ꯂꯣꯏꯅ ꯂꯣꯏꯔꯦ꯫ ꯍꯧꯖꯤꯛ ꯆꯥꯛ ꯊꯣꯡꯗ꯭ꯔꯣꯕꯅꯦꯕꯀꯣ꯫ ꯉꯔꯥꯡ ꯔꯧ ꯂꯩꯔꯛꯏ ꯗꯥꯅ, ꯑꯗꯨꯗꯣ ꯉꯔꯥꯡ ꯊꯣꯡꯗ꯭ꯔꯦꯕꯀꯣ꯫ ꯉꯔꯥꯡꯗꯣ ꯆꯥꯛ ꯆꯥꯅꯤꯡꯗꯕꯒꯤꯀꯣ꯫ ꯑꯗꯨꯒꯤ ꯉꯔꯥꯡ ꯏꯔꯣꯜꯂꯒ ꯑꯗꯨꯝ ꯔꯧꯗꯣ ꯇꯥꯎꯔꯦꯕ꯫ ꯑꯗꯣ ꯍꯧꯖꯤꯛ ꯔꯧꯗꯣ ꯊꯣꯡꯗꯣꯏꯅꯤ꯫ ꯑꯗꯣ ꯑꯕꯨꯡꯉꯣꯁꯨ ꯑꯌꯨꯛꯇ ꯉꯟꯅ ꯔꯧ ꯑꯇꯥꯎꯕꯒ ꯇꯧꯔꯒ ꯆꯥꯛ ꯑꯗꯨꯃꯥꯏꯅ ꯇꯧꯅ ꯄꯤꯖꯈ꯭ꯔꯤꯅꯦꯕꯀꯣ꯫ ꯑꯗꯨꯒ ꯑꯩ ꯍꯧꯖꯤꯛ ꯆꯥꯛ ꯊꯣꯡꯉꯨꯔꯅꯤ꯫ ꯑꯩꯈꯣꯏ ꯑꯕꯨꯡꯉꯣꯒꯤ ꯑꯦꯛꯖꯥꯝ ꯊꯥꯕꯗꯣ ꯍꯧꯖꯤꯛ ꯄꯨꯡ 10 ꯇꯥꯔꯦꯕꯀꯣ꯫ ꯐꯥꯔꯁ ꯕꯦꯜꯗꯤ ꯁꯣꯏꯗꯅ ꯇꯥꯔꯝꯃꯅꯦꯕ꯫ ꯑꯗꯣ ꯑꯩꯁꯦ ꯊꯕꯛ ꯁꯨꯔꯁꯨ ꯑꯗꯨꯝ ꯍꯥꯏꯗꯤ ꯋꯥꯈꯜꯁꯦ ꯑꯗꯨꯝ ꯗꯨꯡ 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 ꯂꯥꯎꯔꯒ ꯂꯩꯔꯦꯕꯀꯣ꯫ ꯍꯥꯏꯗꯤ ꯃꯦꯇ꯭ꯔꯤꯛ ꯑꯦꯛꯖꯥꯝ ꯍꯥꯏꯁꯤꯗꯤ ꯂꯨꯏꯗꯅ ꯈꯔꯗꯤꯀꯣ꯫ ꯑꯗꯨꯗꯨꯒꯤ ꯏꯁꯥꯁꯦ ꯑꯗꯨꯝ ꯂꯩꯕ ꯌꯥꯗ꯭ꯔꯦ꯫ ꯑꯩꯁꯦ ꯌꯨꯝꯁꯤꯒ ꯂꯩꯔꯤꯁꯦ ꯑꯩ ꯀꯞꯁꯨ ꯀꯞꯅꯤꯡꯉꯤ꯫ ꯒ꯭ꯌꯥꯟ ꯑꯃ ꯇꯥꯗꯦꯕꯀꯣ, ꯀꯃꯥꯏꯅ ꯇꯧꯔꯝꯗꯣꯏꯅꯣ, ꯀꯃꯥꯏꯅ ꯊꯥꯔꯝꯗꯣꯏꯅꯣ ꯀꯥꯏꯅ ꯋꯥꯈꯜꯗꯣ꯫ ꯑꯗꯨꯅꯦ, ꯑꯗꯣ ꯑꯩꯈꯣꯏ ꯗꯥꯁꯨ ꯉꯥꯏꯇꯩ ꯐꯣꯟ ꯇꯧꯔꯤꯅꯦꯕꯀꯣ꯫ ꯀꯩꯅꯣ ꯍꯥꯏꯗꯤ ꯗꯥꯗꯣ ꯍꯧꯖꯤꯛ ꯍꯧꯖꯤꯛꯁꯨ ꯃꯁꯥ ꯅꯨꯡꯉꯥꯏꯇꯅ ꯍꯧꯖꯤꯛ ꯍꯧꯖꯤꯛꯁꯨ ꯂꯩꯔꯦꯕ ꯃꯥ꯫ ꯌꯥꯝ ꯁꯥꯊꯤ ꯅꯨꯡꯉꯥꯏꯇꯦ ꯍꯥꯏ ꯃꯁꯥꯗꯣꯀꯣ꯫ ꯃꯈꯣꯡꯁꯨ ꯈꯔ ꯈꯔ ꯍꯥꯝꯅꯤꯡꯉꯦ, ꯑꯗꯩꯗꯤ ꯀꯩꯅꯣ ꯇꯧꯕ, ꯉꯁꯥꯏꯒꯤ ꯑꯣꯟꯅ ꯈꯣꯠꯅ ꯇꯧꯕꯅꯤꯅꯀꯣ, ꯃꯁꯥꯗꯣ ꯃꯀꯣꯛꯇꯣ ꯉꯥꯎꯔꯒ ꯑꯍꯤꯡꯁꯨ ꯇꯨꯝꯗ꯭ꯔꯦꯅ, ꯑꯗꯨꯗꯨꯒꯤ ꯃꯀꯣꯛꯇꯣ ꯉꯥꯎ ꯈꯣꯠꯅ ꯇꯧꯏ ꯍꯥꯏꯕꯀꯣ꯫ ꯑꯗꯣ ꯑꯩꯈꯣꯏꯒꯤ ꯃꯥꯏ ꯃꯃꯥꯟꯅꯕ ꯂꯩꯌꯦꯕꯀꯣ, ꯑꯗ ꯁꯨꯅꯥꯔꯤ ꯗꯨꯀꯥꯟ ꯃꯥꯒꯤ, ꯑꯗꯨꯒ ꯃꯐꯝꯅ ꯍꯧꯖꯤꯛ ꯇꯨꯜꯗ ꯀꯩꯅꯣ ꯇꯧꯔꯒ ꯆꯤꯌꯥꯔꯗ ꯉꯥꯊꯔꯒ ꯍꯤꯞꯅ ꯈꯣꯠꯅ ꯂꯩ ꯍꯥꯏꯅ ꯍꯥꯏ꯫ ꯑꯗꯣ ꯑꯕꯨꯡꯉꯣꯒꯤ ꯁ꯭ꯀꯨꯜ ꯃꯃꯥꯡꯗ ꯑꯃꯨꯛ ꯃꯥꯁꯨ ꯃꯊ꯭ꯋꯥꯏꯗ ꯋꯥꯕꯗꯨꯅꯀꯣ, ꯑꯕꯨꯡꯉꯣꯒꯤ ꯁ꯭ꯀꯨꯜ ꯃꯃꯥꯡꯗ ꯑꯃꯨꯛ ꯑꯃꯨꯛ ꯆꯠꯂꯒ ꯑꯃꯨꯛ ꯒꯦꯠꯀꯤꯗꯨꯒ ꯑꯃꯨꯛ ꯂꯩꯔꯨꯔꯦ, ꯑꯃꯨꯛꯀ ꯑꯃꯨꯛ ꯍꯜꯂꯦ, ꯍꯪꯒꯠ ꯍꯟꯗꯥ ꯇꯧꯔ ꯂꯩꯔꯦꯕ ꯃꯥꯁꯨꯀꯣ꯫ ꯅꯨꯡꯉꯥꯏꯇ꯭ꯔꯒꯅ ꯑꯃꯨꯛ ꯃꯃꯥꯟꯅꯕꯒꯤ ꯗꯨꯀꯥꯟꯗꯨꯒ ꯑꯃꯨꯛ ꯂꯥꯛꯑꯒ ꯑꯃꯨꯛ ꯉꯥꯏꯍꯥꯛ ꯑꯃꯨꯛ ꯄꯣꯊꯥꯕ ꯇꯧꯗꯅꯀꯣ꯫ ꯑꯗꯣ ꯃꯈꯣꯡ ꯍꯥꯝꯅꯤꯡꯕꯗꯣ ꯑꯩꯅ ꯃꯈꯣꯡꯁꯨ ꯍꯥꯝꯅꯤꯡꯉꯦ ꯍꯥꯏꯅ ꯑꯩꯁꯨ ꯂꯩ ꯌꯥꯗ꯭ꯔꯦ ꯌꯨꯝꯁꯤꯗ꯫ ꯀꯩꯅꯣ ꯍꯥꯏꯗꯤ ꯃꯥ ꯑꯕꯨꯡꯉꯣꯒꯤꯕꯨ ꯈꯟꯒꯗ꯭ꯔꯥ, ꯑꯩꯈꯣꯏ ꯗꯥꯒꯤ ꯃꯁꯥ ꯅꯨꯡꯉꯥꯏꯇꯕꯒꯤꯕꯨ ꯈꯟꯒꯗ꯭ꯔꯥ, ꯑꯩꯁꯨ ꯂꯩꯕ ꯌꯥꯗ꯭ꯔꯦꯕꯀꯣ꯫ ꯑꯗꯨꯅ ꯃꯌꯥꯝ ꯊꯋꯥꯏꯁꯦ ꯅꯨꯡꯉꯥꯏꯇꯦ꯫ ꯑꯗꯣ ꯏꯆꯥ ꯑꯣꯏꯔꯁꯨ ꯏꯆꯥꯅꯨꯄꯥ ꯑꯦꯛꯖꯥꯝ ꯐꯖꯅ ꯊꯥꯔꯝꯕ ꯑꯗꯨꯅꯦ ꯈꯜꯂꯤꯁꯦꯀꯣ꯫ ꯏꯁꯣꯔ ꯉꯁꯥꯏꯗꯒꯤ ꯈꯨꯔꯨꯝꯃꯤꯅꯦ꯫ ꯑꯗꯒꯤ ꯑꯩ ꯍꯧꯖꯤꯛꯇꯣ ꯆꯥꯛ ꯊꯣꯡꯉꯒꯦ, ꯂꯥꯛꯄꯒꯗꯤ ꯆꯥꯛ ꯆꯥꯔꯒꯦ ꯍꯥꯏꯅ ꯍꯥꯏꯅꯤꯀꯣ꯫ ꯆꯠꯈꯤꯕ ꯃꯇꯝꯗꯗꯤ ꯑꯕꯨꯡꯉꯣꯗꯣ ꯆꯥꯛꯀꯗꯤ ꯏꯆꯥ ꯆꯥꯈꯤꯗꯦꯕꯀꯣ, ꯃꯥꯁꯨ ꯊꯨꯀꯠꯄꯣꯏ ꯀꯔꯤꯕꯣꯏ ꯇꯧꯅꯀꯣ꯫ ꯑꯗꯣ ꯑꯗꯨꯅꯤ ꯃꯌꯥꯝ꯫ ꯑꯗꯨꯅ ꯃꯌꯥꯝ, ꯑꯩ ꯍꯧꯖꯤꯛ ꯊꯣꯡ ꯊꯥꯛꯅ ꯇꯧꯅ ꯇꯧꯔꯒꯦ꯫ ꯊꯣꯡ ꯊꯥꯛꯄꯒꯗꯨꯗꯤ ꯀꯩꯁꯨꯝ, ꯍꯥꯏꯗꯤ, ꯎꯠꯂꯔꯣꯏꯒꯦ꯫ ꯑꯗꯨꯒ ꯑꯗꯨꯝ ꯃꯈꯥ ꯇꯥꯅ ꯑꯗꯨꯝ ꯌꯦꯡꯁꯤꯀꯣ꯫ ꯃꯌꯥꯝ, ꯍꯧꯖꯤꯛ ꯑꯩꯒꯤ ꯐꯨꯜꯀꯣꯕꯤ, ꯀꯣꯂꯤꯐ꯭ꯂꯥꯋꯔꯗꯣ ꯑꯩ ꯍꯩꯖꯥꯡꯗ ꯍꯥꯞꯀꯅꯤꯀꯣ꯫ ꯑꯗꯨꯗꯨꯒꯤ ꯀꯣꯂꯤꯐ꯭ꯂꯥꯋꯔꯁꯦ ꯌꯦꯡꯉꯨ, ꯅꯣꯛꯅꯤꯡꯗ꯭ꯔꯥ? ꯄꯤꯛꯇ꯭ꯔꯨ ꯄꯤꯛꯇ꯭ꯔꯨ ꯄꯤꯛꯑꯒ꯫ ꯑꯗꯨꯒ ꯀꯔꯝꯕ ꯑꯣꯏꯅ ꯇꯧꯁꯤꯒꯦ? ꯑꯁꯤꯁꯦ ꯑꯅꯤ ꯑꯍꯨꯝꯈꯛ ꯇꯧꯔꯒꯦ, ꯑꯃꯈꯛꯇꯪꯅꯗꯤ ꯑꯣꯔꯣꯏꯕ, ꯆꯥꯎꯗꯕꯅꯤꯅꯀꯣ꯫ ꯑꯗꯨꯗꯣ ꯁꯤꯒ ꯁꯤ ꯑꯣꯏꯅ ꯀꯛꯑꯒ ꯀꯛꯑꯒꯦ ꯃꯌꯥꯝ꯫ ꯁꯤꯒ ꯀꯛꯑꯒꯅꯦ ꯄꯨꯔꯒ, ꯑꯗꯒꯤꯗꯤ ꯍꯌꯦꯡ ꯃꯥꯒꯤ ꯁꯤꯒ ꯃꯁꯣꯏ ꯃꯁꯣꯏ ꯃꯌꯥꯝ ꯆꯣꯡꯊꯣꯛꯄꯗꯣ, ꯑꯗꯨꯗꯣ ꯀꯥꯡꯁꯣꯏ ꯆꯥꯕ ꯍꯥꯎꯋꯦ ꯍꯥꯏ꯫ ꯌꯦꯡꯒꯦ꯫ ꯏꯁꯤꯡ ꯍꯩꯕꯤꯗ꯭ꯔꯕꯅꯤꯅ ꯌꯥꯗ꯭ꯔꯦꯗ꯫ ꯑꯃ ꯂꯩꯔꯦ, ꯁꯤꯗ ꯑꯃ꯫ ꯑꯁꯤꯁꯤꯃꯒ ꯇꯧꯔꯒꯦꯀꯣ꯫ ꯑꯩꯒꯤ ꯀꯣꯕꯤ ꯂꯩꯁꯥꯕꯤꯁꯤꯒꯤ ꯗꯤꯖꯥꯏꯟꯁꯤ ꯂꯣꯏꯔꯦꯍꯦ꯫ ꯁꯤ ꯑꯅꯤꯈꯛꯁꯤꯅ ꯌꯥꯔꯦ꯫ ꯃꯌꯥꯝ ꯇꯣ ꯑꯅꯤꯈꯛ ꯍꯦꯛꯑꯦꯀꯣ꯫ ꯃꯌꯥꯝꯁꯦ ꯑꯅꯤꯈꯛ ꯁꯨꯃꯥꯏꯅ ꯍꯦꯛꯑꯦ꯫ ꯑꯁꯤꯁꯦ ꯍꯩꯖꯥꯡꯗ ꯍꯥꯞꯄꯒꯦ꯫ ꯑꯗꯨꯒ ꯑꯩꯒꯤ ꯁꯤꯒꯩꯁꯤꯒ ꯄꯥꯜꯂꯤꯕ ꯃꯣꯔꯣꯛꯁꯦ ꯌꯦꯡꯉꯨ, ꯁꯨꯝ ꯁꯨꯝ ꯆꯥꯎꯕꯅꯤꯀꯣ꯫ ꯇꯃꯥꯇꯔꯒ ꯌꯥꯝ ꯄꯥꯜꯂꯦ ꯃꯌꯥꯝ꯫ ꯑꯩ ꯀꯣꯂꯤ ꯍꯋꯥꯏꯁꯨ ꯐꯧꯔꯦ ꯁꯤꯒꯩꯁꯤꯒꯀꯣ꯫ ꯌꯥꯝ ꯁꯥꯏ ꯅꯨꯡꯁꯥꯁꯦ, ꯆꯪꯉꯁꯤ꯫ ꯈꯣꯡꯗ꯭ꯔꯨꯝꯗꯣ, ꯅꯍꯥꯟꯒꯤ ꯈꯣꯡꯗ꯭ꯔꯨꯝꯗꯣ ꯁꯨꯃꯥꯏꯅ ꯆꯥꯎꯔꯦ꯫ ꯁꯤꯗꯁꯨ ꯀꯣꯂꯤ ꯍꯋꯥꯏ ꯃꯀꯨ ꯈꯣꯛꯑꯒ ꯈꯔ ꯐꯧꯔꯦ꯫ ꯑꯁꯤꯁꯤꯅ ꯅꯍꯥꯟ ꯁꯤꯅ ꯈꯔ ꯍꯥꯜꯂꯦ, ꯑꯗꯨꯗꯨꯅ ꯑꯁꯤꯁꯦ ꯀꯪꯉꯦꯀꯣ꯫ ꯑꯗꯨꯒ ꯁꯤꯗ ꯈꯔ ꯑꯩ ꯄꯀꯥꯁꯦ ꯐꯖꯅ ꯗꯥꯔꯤꯁꯤꯗ ꯇꯩꯊꯣꯛꯑꯦꯕꯀꯣ ꯑꯌꯨꯛ ꯉꯟꯇꯥ ꯈꯨꯗꯤꯡꯒꯤ꯫ ꯑꯗꯨꯒ ꯑꯁꯤꯒ ꯁꯨꯝ ꯐꯧꯖꯜꯂꯕꯅꯦ꯫ ꯑꯁꯤꯒ ꯗꯥꯔꯤꯁꯤꯒ ꯐꯧꯔꯒꯗꯤ ꯌꯥꯡꯅ ꯀꯪꯒꯅꯤꯅꯀꯣ꯫ ꯁꯤ ꯂꯣꯏꯅ ꯐꯧꯔꯦ ꯃꯌꯥꯝ꯫ ꯑꯗꯨꯒ ꯑꯩꯒꯤ ꯁꯤꯗ ꯊꯥꯖꯕ ꯑꯩꯒꯤ ꯑꯦꯂꯣꯕꯦꯔꯥ ꯂꯩ ꯄꯥꯝꯕꯤ ꯃꯌꯥꯝ ꯁꯨꯃꯥꯏꯅ ꯍꯧꯖꯤꯛ ꯍꯧꯖꯤꯛ ꯑꯣꯏꯔꯤ ꯐꯤꯕꯝꯁꯤꯀꯣ꯫ ꯑꯩ ꯁꯤꯗ ꯍꯩꯖꯥꯡ ꯁꯦꯝꯕ ꯍꯧꯔꯦ꯫ ꯑꯗꯨꯒ ꯑꯩꯒꯤ ꯐꯨꯜꯀꯣꯕꯤꯁꯦ, ꯀꯣꯕꯤ ꯂꯩꯁꯦ, ꯀꯣꯕꯤ ꯀꯩꯅꯣ ꯇꯧꯔꯒꯦ, ꯍꯥꯞꯆꯤꯜꯂꯒꯦꯀꯣ ꯁꯣꯏꯔꯒ, ꯑꯗꯨꯒ ꯑꯩ ꯊꯣꯡꯕ ꯍꯧꯔꯒꯦ꯫ ꯏꯆꯥꯅꯨꯄꯤ ꯍꯜꯂꯦ꯫ ꯌꯧꯔꯛꯑꯕꯣ? ꯑꯩꯗꯤ ꯒꯦꯠ ꯍꯥꯡꯕꯗꯨꯒ ꯀꯅꯥ ꯀꯅꯥ ꯑꯣꯏꯔꯕꯣꯏ ꯈꯜꯂꯨꯔꯦ꯫ ꯋꯥꯔꯕꯣ? ꯋꯥꯔꯦ꯫ ꯀꯔꯤ ꯇꯦꯛꯑꯒꯦꯅꯦ ꯁꯅꯥ? ꯑꯗꯨ ꯀꯃꯥꯏꯅ ꯇꯧ ꯇꯦꯛ ꯂꯩꯕꯗꯨꯅ ꯑꯃꯨꯛ? ꯈꯪꯗꯦ꯫ ꯇꯜꯂꯤꯕꯣ ꯁꯩꯇ, ꯃꯤꯅ ꯂꯧꯊꯣꯛꯈ꯭ꯔꯤꯗꯣ ꯁ꯭ꯀ꯭ꯔꯨꯗꯣ꯫ ꯅꯠꯇꯦ, ꯐꯥꯁ ꯑꯗꯨꯝ ꯇꯠꯂꯤ꯫ ꯁꯤꯗꯤ ꯀꯩꯅꯣ ꯄꯥꯟꯍꯟꯗꯣꯏꯕ? ꯂꯧꯊꯣꯛꯄ ꯌꯥꯏꯁꯦ꯫ ꯑꯗꯣ ꯅꯪ ꯂꯧꯊꯣꯛꯄ ꯌꯥꯕꯗꯣ ꯑꯩ ꯋꯥ ꯍꯥꯏꯒꯦꯅꯦ, ꯄꯨꯔꯔꯣꯏꯗ꯭ꯔꯣ ꯁꯦ ꯅꯪ? ꯄꯨꯔꯔꯣꯏ꯫ ꯀꯔꯤꯒꯤ? ꯇꯦꯛꯅ ꯀꯃꯥꯏ ꯄꯨꯗꯣꯔꯤꯒꯦ? ꯃꯥ, ꯇꯦꯛꯄꯗꯣ ꯁꯤ ꯄꯥꯟꯍꯟꯗꯣꯏꯃꯤꯅ꯫ ꯄꯥꯟꯁꯤꯟꯗꯨ ꯀꯃꯥꯏꯅ ꯑꯃꯨꯛ? ꯃꯥꯏ ꯁ꯭ꯀ꯭ꯔꯨ ꯌꯥꯎꯔꯝꯗ꯭ꯔꯣ ꯍꯥꯟꯅ? ꯀꯃꯥꯏꯅ ꯇꯧꯒꯦ ꯁꯦ? ꯁ꯭ꯀ꯭ꯔꯨ ꯌꯥꯎꯔꯝꯃꯤꯃꯤꯅꯦ꯫ ꯁ꯭ꯀ꯭ꯔꯨꯗꯣ ꯀꯃꯥꯏꯅ ꯇꯥꯔꯤꯅꯣꯅꯦ ꯃꯆꯥ ꯊꯣꯏꯕꯤ ꯅꯪꯕꯣ? ꯈꯪꯕ꯭ꯔꯅꯦ? ꯃꯃꯥꯡꯗꯅ ꯑꯃꯨꯛ ꯁꯥꯏꯀꯜ, ꯒꯥꯔꯤ, ꯁꯥꯏꯀꯜꯁꯤꯒꯤ ꯑꯁꯤꯁꯦ ꯃꯃꯤꯡ ꯈꯪꯗꯦ ꯑꯩ꯫ ꯑꯁꯤꯁꯦ ꯍꯨꯔꯥꯜꯂꯦ ꯁ꯭ꯀꯨꯜꯗ꯫ ꯔꯕꯔ? ꯑꯁꯤꯁꯦ ꯀꯌꯥꯝ ꯋꯥꯅ ꯁ꯭ꯀꯨꯜꯗꯒꯤ ꯑꯁꯤꯁꯦ ꯍꯨꯔꯥꯟꯈꯤꯗꯅ, ꯀꯌꯥꯝ ꯋꯥꯅ ꯀꯩꯅꯣꯁꯦ ꯌꯥꯎꯗꯗꯅ, ꯅꯨꯡꯁꯤꯠ ꯌꯥꯎꯗꯗꯅ ꯁꯥꯏꯀꯜꯁꯦ ꯀꯌꯥꯝ ꯋꯥꯅ ꯁ꯭ꯀꯨꯜꯗꯒꯤ ꯍꯜꯂꯛꯏ꯫ ꯁꯤ ꯃꯄꯥꯟꯅ ꯑꯃꯨꯛ ꯁꯨꯅꯥꯏꯗꯒꯤ ꯑꯅꯧꯕ ꯂꯩꯔꯒ ꯍꯥꯞꯄꯦ꯫ ꯑꯩ ꯈꯪꯗꯦꯗ, ꯀꯔꯤ ꯍꯥꯏꯗꯣꯏꯅꯣ ꯈꯪꯗ꯭ꯔꯦ ꯑꯩ ꯇꯧꯔꯤꯁꯦ꯫ ꯊꯣꯏꯕꯤ, ꯍꯥꯃꯦꯡ ꯆꯪꯉꯦ ꯑꯝꯇ ꯇꯥꯜꯂꯨ ꯆꯣ꯫ ꯇꯨ, ꯇꯨ, ꯑꯥꯗ ꯍꯥꯃꯦꯡ ꯆꯪꯉꯦ, ꯑꯗꯨ ꯁꯤ ꯇꯥꯔꯦ ꯇꯧꯔꯤ ꯂꯥꯁꯦ ꯌꯦꯡꯉꯨ, ꯏꯃꯥ꯫ ꯂꯩꯇꯨꯝ ꯂꯧꯅꯪ ꯑꯝꯇ ꯇꯥꯜꯂꯨ꯫ ꯍꯟꯅ ꯌꯦꯡꯗꯕ ꯌꯥꯗꯕꯅꯤ꯫ ꯑꯥ ꯌꯧ ꯇꯥꯜꯂꯝꯃꯨ ꯁꯅꯥ꯫ ꯃꯥꯗꯤ꯫ ꯑꯥ ꯌꯧ ꯇꯥꯜꯂꯝꯃꯨ, ꯑꯥ ꯌꯧ ꯇꯥꯜꯂꯝꯃꯨ꯫ ꯃꯥ ꯂꯩꯕꯥꯛꯁꯤꯒ ꯂꯪꯉꯤ ꯆꯣꯔꯕ, ꯃꯥ ꯃꯤ ꯍꯥꯃꯦꯡꯁꯤꯒ ꯊꯥꯔꯣꯏꯕ꯫ ꯀꯥꯏ ꯌꯧꯈ꯭ꯔꯦ? ꯀꯩꯀꯩ ꯆꯥꯈ꯭ꯔꯅꯣ ꯈꯪꯗꯦꯅꯦ꯫ ꯑꯩ ꯊꯣꯡꯁꯦ ꯍꯥꯡꯉꯝꯗ꯭ꯔꯗꯤ ꯈꯪꯗꯣꯔꯤꯕ, ꯌꯦꯡꯉꯨꯁꯦ꯫ ꯑꯥꯗ ꯃꯪꯒ꯭ꯔꯥ ꯄꯥꯝꯕꯤ ꯂꯩꯕ, ꯌꯦꯡꯉꯨ, ꯍꯥꯃꯦꯡꯁꯤꯕꯨ, ꯁꯤꯕꯨ ꯊꯥꯗꯣꯏꯁꯤꯕꯨ ꯀꯔꯝꯕ ꯃꯤꯁꯤꯡꯅꯣ ꯁꯤꯕꯣ? ꯑꯉꯛꯄꯅꯤꯌꯦ ꯁꯩꯇ ꯑꯃꯨꯛ꯫ ꯆꯥꯛ ꯂꯥꯝꯃꯕ? ꯆꯥꯛ ꯂꯥꯝꯃꯦ ꯍꯥꯏꯔꯣ? ꯅꯪ ꯀꯔꯤ, ꯅꯪ ꯅꯣꯏ ꯁ꯭ꯀꯨꯜꯗ ꯀꯔꯤ ꯑꯣꯖꯥꯅ ꯀꯔꯤ ꯅꯪꯁꯦ ꯃꯨꯏ ꯍꯥꯏꯔꯛꯏꯕ? ꯃꯌꯥꯝ ꯏꯆꯥ ꯊꯣꯏꯕꯤꯁꯦ꯫ ꯁꯥꯔꯅ ꯌꯦꯡꯉꯅꯦꯕ꯫ ꯃꯌꯥꯝꯁꯦ ꯑꯩꯈꯣꯏ ꯏꯆꯥ ꯊꯣꯏꯕꯤꯁꯦ ꯃꯣꯏꯒꯤ ꯁꯥꯔꯅꯅꯦ ꯍꯥꯏꯔꯛꯑꯦ꯫ ꯃꯥꯁꯦ ꯃꯨꯏ ꯍꯥꯏꯅꯀꯣ꯫ ꯑꯗꯣ ꯃꯥꯅ ꯁ꯭ꯀꯨꯜꯗꯒꯤ ꯍꯜꯂꯛꯑꯒ, ꯌꯦꯡꯉꯁꯦ, ꯅꯨꯡꯗꯥꯡꯗ ꯑꯩꯉꯣꯟꯗ ꯃꯥ ꯍꯥꯏꯕ, "ꯃꯃꯥ, ꯑꯩꯁꯦ ꯀꯌꯥꯝ ꯃꯨꯒꯦ?" ꯍꯥꯏꯌꯦ꯫ ꯑꯩꯅ, "ꯃꯨꯗꯦꯗ ꯏꯆꯥꯗꯤ, ꯀꯅꯥꯅ ꯀꯔꯤ" ꯁꯥꯔꯅ ꯌꯦꯡꯗꯣꯏꯅꯦꯕ꯫ ꯀꯅꯥꯅ, ꯉꯥꯏꯈꯣ, ꯑꯗꯣ ꯋꯥꯔꯤ ꯂꯤꯒꯦ꯫ "ꯀꯅꯥꯅ ꯀꯔꯤ ꯍꯥꯏꯔꯒꯦ ꯏꯆꯥꯗ?" ꯍꯥꯏꯅ ꯍꯥꯏꯕ꯫ ꯑꯗꯣ ꯃꯥ ꯍꯥꯏꯕ, "ꯁꯥꯔ, ꯑꯩꯈꯣꯏ ꯁꯥꯔ ꯁꯂꯥꯎꯅ ꯃꯥꯁꯦ ꯕ꯭ꯂꯦꯛꯕꯣꯔꯗꯅꯤ ꯍꯥꯏꯔꯛꯑꯦꯀꯣ꯫" ꯑꯗꯣ ꯕ꯭ꯂꯦꯛꯕꯣꯔꯗꯅꯤ ꯍꯥꯏꯔꯛꯑꯦ ꯁꯥꯔ ꯁꯂꯥꯎꯅ ꯃꯥꯁꯦ꯫ ꯑꯗꯨꯒꯤ ꯃꯥ ꯃꯊ꯭ꯋꯥꯏ ꯅꯨꯡꯉꯥꯏꯇ꯭ꯔꯦ, ꯑꯩꯉꯣꯟꯗ ꯍꯪꯉꯤꯕ, "ꯃꯃꯥ, ꯑꯩꯁꯦ ꯀꯌꯥꯝ ꯃꯨꯒꯦ?" ꯍꯥꯏꯅ꯫ ꯃꯨꯔꯁꯨ ꯃꯨꯁꯅꯥꯅꯤ, ꯃꯃꯥꯒꯤ ꯃꯨꯁꯅꯥ꯫ ꯃꯨꯔꯁꯨ ꯅꯠꯇ꯭ꯔꯥ? ꯍꯌꯦꯡ ꯆꯥꯎꯔꯒ ꯑꯗꯨꯝ ꯉꯧꯖꯔꯛꯆꯅꯤ꯫ ꯁꯥꯇ꯭ꯔ ꯑꯣꯏꯔꯤꯉꯩꯒꯤ ꯃꯇꯝ ꯍꯥꯏꯗꯨꯗꯤ ꯈꯔ ꯃꯨꯗꯣꯏꯅꯤ, ꯊꯤꯕ꯫ ꯂꯤꯁꯤꯇꯥ ꯀꯃꯥꯏꯅ ꯉꯧꯔꯤꯕ? ꯃꯥꯗꯤ ꯄꯣꯛꯄꯗ ꯉꯧꯅ ꯄꯣꯛꯂꯛꯄꯒꯤꯅꯤ꯫ ꯅꯪꯅ ꯈꯇꯪ ꯃꯨꯅ ꯄꯣꯛꯂꯛꯄ꯫ ꯑꯗꯣ ꯍꯌꯦꯡ ꯆꯥꯎꯔꯒꯗꯤ ꯑꯗꯨꯝ ꯐꯖꯔꯛꯇꯣꯏꯃꯤ, ꯉꯧꯔꯛꯇꯣꯏꯃꯤꯁꯨ꯫ ꯉꯧꯅꯕ ꯍꯤꯗꯥꯛ ꯃꯌꯥꯝ ꯇꯩꯁꯟꯒꯅꯤ ꯀꯩꯅꯣ꯫ Don't worry. ꯍꯧꯖꯤꯛꯇꯤ ꯂꯥꯏꯔꯤꯛ ꯌꯥꯝ ꯍꯣꯠꯅꯁꯤꯀꯣ꯫ ꯐꯖꯕ ꯃꯊꯧ ꯇꯥꯗꯦ꯫ ꯍꯧꯖꯤꯛ ꯐꯖꯕꯒꯤ ꯃꯊꯧ ꯇꯥꯗꯦ꯫ ꯇꯥꯆꯧ ꯍꯣꯏ ꯂꯥꯛꯑꯅꯤ ꯁ꯭ꯀꯨꯜꯗꯒꯤ꯫ ꯇꯥꯆꯧ ꯑꯦꯛꯖꯥꯝ ꯀꯃꯥꯏꯅ ꯊꯥꯔꯝꯗꯣꯏꯕ? ꯃꯃꯥꯗꯤ ꯑꯗꯨꯝ ꯈꯜꯂ ꯂꯩꯔꯦ꯫ ꯑꯗꯣ ꯃꯌꯥꯝ, ꯑꯩ ꯍꯤꯟꯖꯥꯡ ꯊꯣꯡꯕ ꯊꯣꯡꯉꯦꯕꯀꯣ, ꯍꯤꯟꯖꯥꯡ ꯊꯣꯡꯕ ꯂꯣꯏꯁꯜꯂꯨꯈꯤꯒꯦ꯫ ꯏꯆꯥꯇꯣꯝꯕꯤꯁꯨ ꯃꯥꯒꯤ ꯗ꯭ꯔꯦꯁꯁꯦ ꯍꯣꯡꯗꯣꯛꯄꯤꯔꯒꯦ꯫ ꯂꯥꯏꯠ ꯕꯦꯒ ꯄꯨꯁꯜꯂꯣ, ꯃꯥ ꯂꯥꯏꯠ ꯕꯦꯒ ꯄꯨꯁꯜꯂꯣ꯫ ꯅꯪ ꯒꯥꯔꯤꯁꯤꯒꯤ ꯀꯩꯅꯣ ꯌꯥꯎꯔꯛꯄꯁꯦ ꯌꯥꯝ ꯅꯨꯡꯉꯥꯏꯇꯦꯕ, ꯃꯥ꯫ ꯂꯥꯛꯑꯣ, ꯂꯥꯛꯑꯣ, ꯂꯥꯛꯑꯣ꯫ ꯃꯌꯥꯝ ꯁꯤꯗꯅ ꯀꯣꯂꯤ ꯍꯋꯥꯏ ꯀꯩꯅꯣ ꯇꯧꯔꯤꯅꯦ, ꯃꯀꯨ ꯈꯣꯛꯏꯕꯀꯣ, ꯅꯨꯡꯗꯥꯡꯗ ꯇꯤꯡꯁꯜꯂ ꯊꯅꯝꯃꯦ꯫ ꯑꯗꯨꯒ ꯃꯀꯨ ꯈꯣꯛꯑꯒ ꯅꯨꯡꯁꯥꯗ ꯐꯧꯗꯣꯛꯑꯦꯀꯣ꯫ ꯍꯌꯦꯡ ꯅꯣꯡꯖꯨ ꯊꯥꯗ ꯆꯥꯅꯕꯒꯤꯅꯤ꯫ ꯑꯗꯨꯒ ꯁꯤꯒꯅ ꯀꯣꯂꯤ ꯍꯋꯥꯏꯗꯣ ꯈꯔ ꯑꯃꯗꯤ ꯃꯀꯨ ꯈꯣꯛꯑꯒ ꯐꯧꯔꯦꯀꯣ꯫ ꯑꯗꯨꯒ ꯈꯔ ꯑꯃ ꯑꯩꯈꯣꯏꯒꯤ ꯑꯍꯥꯟꯕꯒꯤ, ꯍꯥꯏꯗꯤ ꯀꯣꯂꯤ ꯍꯋꯥꯏ ꯃꯔꯨ ꯂꯧꯊꯣꯛꯈ꯭ꯔꯒ ꯅꯦꯛꯁꯇ ꯑꯃꯨꯛꯀ ꯑꯃꯨꯛ ꯁꯨꯃꯥꯏꯅ ꯅꯨꯡꯁꯥꯗ ꯐꯧꯔꯒ ꯈꯣꯡꯅ ꯅꯦꯠꯂ ꯈꯣꯠꯂꯒꯀꯣ, ꯁꯨꯃꯥꯏꯅꯒ ꯃꯔꯨꯗꯣ ꯀꯦꯜꯍꯜꯂꯤꯅꯦꯕꯀꯣ꯫ ꯑꯗꯣ ꯁꯨꯃꯥꯏꯅ ꯇꯧꯗꯅ ꯀꯩꯅꯣ ꯇꯧꯔꯦ, ꯃꯔꯨꯗꯣ ꯑꯃꯨꯛꯀ ꯂꯧꯊꯣꯛꯏꯅꯤꯀꯣ꯫ ꯌꯥꯝ ꯁꯥꯊꯤꯅ ꯋꯥꯏꯗ ꯃꯌꯥꯝ, ꯁꯨꯃꯥꯏꯅ ꯀꯩꯅꯣ ꯇꯧꯕꯁꯦ, ꯍꯋꯥꯏ ꯆꯦꯡꯋꯥꯏ ꯂꯣꯛꯄꯒꯤ ꯃꯇꯥꯡꯁꯦ ꯌꯥꯝ ꯁꯥꯊꯤꯅ ꯋꯥꯏꯑꯦꯕꯀꯣ꯫ ꯍꯦꯟꯖꯥꯡ ꯅꯥꯄꯤ ꯊꯥꯕꯁꯦ ꯑꯩꯈꯣꯏ ꯊꯥꯔꯒ ꯐꯒꯠꯂꯛꯄ ꯃꯇꯝ, ꯂꯣꯛꯄ ꯃꯇꯝ ꯌꯥꯝ ꯁꯥꯊꯤꯅ ꯅꯨꯡꯉꯥꯏꯕꯀꯣ꯫ ꯑꯗꯨꯒ ꯍꯌꯦꯡ ꯂꯣꯛꯄ ꯂꯣꯏꯔꯒ ꯐꯧꯕ ꯈꯣꯠꯄ ꯑꯃ ꯑꯃ ꯂꯣꯛꯄ ꯃꯇꯥꯡꯗꯁꯨ ꯌꯥꯝ ꯁꯥꯊꯤꯅ ꯋꯥꯏꯑꯦꯕꯀꯣ꯫ ꯑꯗꯨꯅꯦ ꯃꯤꯔꯣꯟ ꯂꯩꯖꯗꯕ ꯑꯩꯒꯤꯗꯤ ꯌꯥꯝ ꯁꯥꯊꯤꯅ ꯋꯥꯖꯩ ꯍꯥꯏꯗꯨꯅꯤ ꯃꯌꯥꯝ꯫ ꯑꯗꯨꯒ ꯁꯤꯗꯅ ꯑꯅꯧꯕꯅꯦꯕꯀꯣ꯫ ꯑꯁꯤꯅ ꯑꯃꯨꯛ ꯀꯣꯟꯅ ꯑꯩꯅ ꯐꯧꯕ ꯄꯨꯟꯁꯤꯟꯗ꯭ꯔꯦ, ꯇꯣꯉꯥꯟꯅ ꯑꯣꯏꯅ ꯐꯧꯔꯦ꯫ ꯑꯗꯣ ꯁꯤꯁꯨ ꯅꯦꯠꯂꯦ, ꯀꯦꯝ ꯀꯦꯝ ꯂꯥꯎꯔꯦ꯫ ꯑꯗꯣ ꯁꯨꯃꯥꯏꯅ ꯅꯦꯠꯂꯦ, ꯅꯦꯠꯂ ꯅꯦꯠꯂꯒ ꯃꯔꯨꯗꯣ ꯂꯧꯊꯣꯛꯑꯦꯕꯀꯣ꯫ ꯑꯗꯨꯗꯒꯤꯗꯤ ꯅꯨꯡꯁꯥꯅ ꯑꯃ ꯁꯥꯕꯅꯀꯣ, ꯈꯨꯠꯁꯥ ꯑꯃ ꯇꯧꯔꯦ꯫ ꯑꯗꯨꯅꯦ, ꯑꯗꯣ ꯍꯧꯖꯤꯛꯀꯥꯟꯁꯤꯗꯤꯀꯣ ꯑꯩꯈꯣꯏꯒꯤ ꯁ꯭ꯋꯥꯏꯒꯤ ꯂꯧꯕꯨꯛꯁꯤꯗꯤ ꯃꯤꯒꯤ ꯃꯤ ꯉꯥꯛꯇꯅꯦꯕ꯫ ꯂꯧꯕꯨꯛꯇ ꯃꯤ ꯂꯩꯇꯕ ꯃꯇꯝ ꯌꯥꯎꯗꯦꯀꯣ꯫ ꯀꯩꯒꯤꯅꯣ ꯍꯥꯏꯗꯤ ꯃꯔꯨ ꯃꯔꯥꯡ ꯂꯣꯛꯄ ꯃꯇꯝꯅꯤꯅ ꯂꯧꯕꯨꯛꯇ ꯃꯤ ꯌꯥꯝꯅ ꯂꯩꯌꯦꯕꯀꯣ꯫ ꯑꯗꯨꯅꯦ, ꯑꯗꯨꯒ ꯍꯧꯖꯤꯛꯅ ꯑꯃꯨꯛ ꯑꯩꯅ ꯐꯨꯛꯏꯁꯤꯅ ꯀꯣꯂꯤ ꯍꯋꯥꯏ, ꯑꯩꯈꯣꯏꯒꯤ ꯅꯍꯥꯟ ꯀꯣꯂꯤ ꯍꯋꯥꯏ ꯐꯨꯛꯈ꯭ꯔꯒꯀꯣ, ꯑꯩꯈꯣꯏꯒꯤ ꯑꯅꯧꯕ ꯀꯩꯅꯣ ꯇꯧꯕꯗꯣ, ꯂꯩꯍꯧꯕꯁꯤꯡꯗꯣ ꯑꯩꯅ ꯊꯅꯝꯃꯦꯕꯀꯣ, ꯀꯣꯟꯅ ꯂꯤꯔꯀꯥꯟꯗ ꯐꯨꯛꯀꯦ ꯍꯥꯏꯅ꯫ ꯑꯗꯨꯗꯣ ꯑꯗꯨꯝ ꯃꯆꯤꯠ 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 ꯂꯩꯍꯧꯕ ꯃꯌꯥꯝꯗꯨ ꯑꯃꯨꯛ ꯑꯗꯨꯝ ꯐꯨꯛꯏꯅꯦꯕꯀꯣ꯫ ꯅꯨꯡꯁꯥꯁꯤꯗ ꯑꯩꯅ ꯀꯣꯏꯆꯠ ꯆꯠꯂꯒ ꯇꯧꯔꯤꯁꯦ ꯌꯥꯝ ꯁꯥꯊꯤꯅ ꯃꯌꯥꯝ ꯋꯥꯏꯑꯦꯕꯀꯣ꯫ ꯑꯗꯣ ꯍꯌꯦꯡ ꯇꯧꯒꯦ, ꯉꯁꯤ ꯇꯧꯒꯦ ꯍꯥꯏꯅ ꯑꯗꯨꯝ ꯂꯩꯔꯕ ꯑꯩꯁꯦ ꯊꯕꯛ ꯑꯇꯣꯞꯄ ꯍꯣꯠꯅꯕꯗꯀꯣ꯫ ꯑꯗꯨꯒ ꯅꯨꯡꯁꯥ ꯁꯥꯒꯦ ꯁꯥꯖꯔꯁꯅꯨ ꯍꯥꯏꯗꯅ ꯑꯩꯁꯦ ꯑꯗꯨꯝ ꯐꯣꯏꯔꯤꯅꯦꯕꯀꯣ꯫ ꯑꯗꯨꯒ ꯀꯣꯂꯤ ꯍꯋꯥꯏ ꯐꯣꯏꯕꯁꯦ ꯂꯣꯏꯔꯦ꯫ ꯈꯔꯒꯁꯨ ꯑꯗꯨꯝ ꯂꯩꯌꯦꯕ ꯐꯣꯏꯒꯗꯕ, ꯑꯗꯨꯝ ꯌꯥꯝꯅꯕꯨꯗꯤ ꯅꯠꯇꯦꯗ꯫ ꯑꯗꯨꯅꯦ, ꯑꯗꯣ ꯍꯧꯖꯤꯛ ꯃꯈꯥ ꯇꯥꯅ ꯌꯦꯡꯉꯁꯤ꯫ ꯂꯥꯛꯑꯣ, ꯂꯥꯛꯑꯣ, ꯆꯪꯉꯣ, ꯂꯥꯛꯑꯣ, ꯆꯪꯉꯣ, ꯆꯥꯛꯀ ꯆꯪꯉꯣ, ꯆꯥꯛ ꯆꯪꯉꯣ, ꯂꯥꯛꯑꯣ꯫ ꯀꯩꯅꯣꯅꯦ, ꯈꯤꯇꯪ ꯆꯥꯎꯅꯦ, ꯈꯤꯇꯪ ꯆꯥ, ꯁꯥꯕꯅ ꯆꯥꯎꯔꯣ, ꯏꯪꯉꯗꯤ ꯅꯨꯡꯉꯥꯏꯔꯣꯏ꯫ ꯐꯔꯦ, ꯐꯔꯦ, ꯋꯥꯔꯤꯗꯣ꯫ ꯍꯥ? ꯀꯩꯅꯣꯁꯦ, ꯂꯣꯏꯔꯣ? ꯆꯥꯃꯁ ꯄꯨꯔꯛꯎꯔꯣ? ꯆꯥꯃꯁ ꯄꯨꯔꯛꯎꯅꯦ꯫ ꯏꯅꯥ ꯂꯣꯏꯗꯅ ꯀꯩꯅꯣꯅꯦ꯫ ꯃꯤ ꯅꯥꯔꯗꯤ ꯑꯉꯥꯡ ꯁꯥꯟꯅꯒꯅꯤ꯫ ꯃꯥꯅ ꯌꯥꯝ ꯑꯍꯟ ꯁꯥꯅꯤꯡꯉꯤ꯫ ꯄꯨꯈꯝ ꯄꯨꯈꯝ ꯆꯥꯔꯝꯕꯗꯨ ꯆꯥꯛ ꯁꯨꯈꯛ ꯆꯥꯔꯤꯅꯤ ꯌꯦꯡꯉꯨ ꯍꯧꯖꯤꯛ꯫ ꯁꯤꯗꯤ ꯀꯔꯤꯒꯤꯅꯣ? ꯀꯣꯟꯅ ꯆꯥꯔꯗꯤ ꯉꯥ ꯃꯔꯨ ꯃꯨꯟꯕꯤꯔꯛꯑꯒꯦꯁꯦ꯫ ꯉꯥ ꯌꯥꯝ ꯆꯥꯁꯤꯜꯂꯨꯔꯅꯨ꯫ ꯁꯤ ꯑꯗꯨꯝ ꯆꯥꯎꯗꯅ꯫ ꯃꯁꯥ ꯐꯔꯤꯉꯩꯗ ꯆꯥꯔꯤ ꯊꯛꯏ ꯃꯌꯥꯝ ꯅꯤꯡꯁꯤꯡꯉꯛꯇ꯭ꯔꯣ? ꯑꯅꯦ꯫ ꯅꯁꯥ ꯅꯨꯡꯉꯥꯏꯔꯤꯉꯩꯗ ꯆꯥꯅꯤꯡ ꯅꯣꯏ ꯍꯔꯥꯎꯗꯣꯏꯗꯣ, ꯅꯣꯏ ꯅꯠꯇ꯭ꯔꯣ ꯍꯔꯥꯎꯗꯣꯏꯗꯣ? ꯆꯥꯛ ꯌꯥꯝ ꯆꯥꯏ, ꯆꯥꯛ ꯌꯥꯝ ꯆꯥꯏ ꯍꯥꯏꯅ ꯉꯥꯡꯕꯗꯣ ꯑꯩꯉꯣꯟꯗ꯫ ꯐꯔꯅꯤ ꯍꯧꯖꯤꯛꯇꯤ, ꯋꯥꯏ ꯁꯪꯉꯅꯤꯅꯦ꯫ ꯆꯥꯔꯤꯉꯩ ꯄꯦꯟꯗꯕꯗꯣ ꯅꯤꯡꯁꯤꯡꯉꯛꯄ꯭ꯔꯥ ꯍꯥꯏꯕ? ꯆꯥꯎꯕ ꯆꯥꯛ ꯆꯥꯔꯝꯕꯗꯨ ꯅꯨꯡꯉꯥꯏꯇꯦ ꯑꯁꯦꯡꯕ꯫ ꯑꯩ ꯅꯉꯣꯟꯗ ꯍꯔꯥꯎꯔꯤꯕꯅꯤꯅꯦ꯫ ꯑꯗꯨꯗꯤ ꯍꯥꯏꯅꯨ, ꯊꯤꯜꯂꯛꯀꯅꯤ ꯉꯥ ꯃꯔꯨꯁꯤꯅ꯫ ꯅꯪꯅ ꯆꯥꯛ ꯆꯥꯗ꯭ꯔꯒ ꯑꯩ ꯍꯔꯥꯎꯒꯗ꯭ꯔꯥ? ꯅꯄꯨꯛ ꯐꯠꯇꯕ꯫ ꯅꯥꯔꯁꯨ ꯑꯗꯨꯝ ꯃꯥꯏ ꯐꯥꯒꯤꯁꯦ ꯂꯦꯞꯇꯕꯅꯤ꯫ ꯅꯕꯨꯛ ꯐꯠꯇꯕ ꯃꯤ, ꯅꯕꯨꯛ ꯐꯠꯇꯕ ꯃꯤꯅꯤꯁꯦ, ꯅꯕꯨꯛ ꯐꯠꯇꯕ ꯃꯤ꯫ ꯑꯗꯨꯅ ꯃꯨꯔꯛꯏꯁꯦ ꯎꯗ꯭ꯔꯥ, ꯂꯥꯏꯅ ꯁꯥꯕꯗ ꯃꯨꯁꯤꯟ ꯃꯨꯔꯛꯏꯁꯦ꯫ ꯀꯔꯤ? ꯃꯕꯨꯛ ꯐꯠꯇꯕ ꯍꯥꯏꯁꯦ ꯁꯤ ꯑꯗꯨꯅꯤ꯫ ꯄꯣꯛ ꯉꯥꯛꯇ ꯌꯥꯎꯔꯦ꯫ ꯍꯅꯨꯕ ꯃꯥꯜꯂꯦ ꯀꯥꯏꯅ꯫ ꯉꯥꯡꯉꯦ ꯀꯩꯅꯣ꯫ ꯅꯨꯡꯗꯥꯡ ꯆꯤꯀꯟ ꯆꯥꯁꯤꯔꯥ? ꯅꯨꯡꯗꯥꯡ ꯆꯤꯀꯟ ꯆꯥꯁꯤ ꯌꯥꯏ꯫ ꯆꯥꯛ ꯇꯦꯡꯀꯣꯠ ꯑꯃꯐꯥꯎ ꯆꯥꯅꯤꯡꯗꯕ ꯅꯪꯅ ꯍꯧꯖꯤꯛ ꯆꯤꯀꯟ ꯆꯥꯗꯣꯔꯤꯕꯣ ꯍꯥꯏꯁꯦ? ꯊꯣꯡꯕ ꯉꯝꯒꯗ꯭ꯔꯣ? ꯁꯤꯟꯅꯒꯦ, ꯏꯁꯤꯡ ꯑꯁꯥꯕ꯫ ꯅꯪ ꯇꯧꯕꯤꯔꯝꯃꯣ, ꯑꯩ ꯄꯨꯔꯛꯀꯦ꯫ ꯇꯧꯕꯤꯔꯛꯑꯒꯦ꯫ ꯑꯁꯥꯕ ꯄꯨꯔꯛꯀꯦꯕ꯫ ꯇꯧꯔꯛꯑꯒꯦ ꯑꯩ꯫ ꯑꯩꯈꯣꯏꯅ ꯉꯥ ꯊꯣꯡ ꯆꯥꯔꯒ ꯅꯪꯅ ꯁꯛꯀꯪ ꯆꯥꯕꯗꯣ ꯑꯩ ꯁꯥꯏ ꯆꯣꯠꯄ ꯆꯥꯗꯦ꯫ ꯄꯨꯛ ꯊꯤꯜꯂꯛꯀꯗ꯭ꯔꯥ ꯈꯪꯗꯦ꯫ ꯑꯗꯨ ꯈꯟ ꯈꯟꯅ ꯆꯥꯅꯨ꯫ ꯄꯨꯛ ꯊꯤꯜꯂꯛꯀꯗ꯭ꯔꯥ ꯅꯥꯔꯛꯀꯗ꯭ꯔꯥ ꯍꯥꯏꯅ ꯈꯟꯅ ꯆꯥꯔꯦ ꯀꯥꯏ ꯆꯥꯗ꯫ ꯈꯪꯗꯦ꯫ ꯈꯪꯗꯦ ꯆꯥꯁꯤꯜꯂꯨꯅꯦ ꯗꯥ ꯅꯪꯕꯣ꯫ ꯀꯥꯡ ꯌꯥꯝ ꯊꯛꯆꯟꯅꯕꯗꯨ ꯆꯥꯔꯒ꯫ ꯄꯨꯛꯀ ꯗꯣꯁꯥꯅꯤꯅꯦ ꯏꯕꯣ ꯇꯧꯔꯤꯁꯦ ꯏꯕꯣ ꯑꯩꯗꯤ꯫ ꯗꯣꯁꯥꯗ ꯗꯣꯁꯥ ꯇꯥꯁꯟꯕ ꯍꯥꯏꯗꯣ ꯇꯥꯔꯦ꯫ ꯍꯥ? ꯅꯨꯡꯗꯥꯡ ꯆꯥꯛ ꯆꯥꯗ ꯃꯥꯜꯂꯦ꯫ ꯅꯨꯡꯗꯥꯡ ꯆꯥꯛ ꯆꯥꯗꯦ ꯑꯗꯨꯅꯤ ꯍꯥꯏꯗꯣ꯫ ꯅꯃꯤꯠꯀꯗꯣ ꯏꯀꯨꯠ ꯀꯨꯠꯈ꯭ꯔꯦ꯫ ꯁꯅꯥꯅꯨ, ꯇꯨꯝꯃꯕꯣ? ꯇꯨꯝꯃꯣ, ꯇꯨꯝꯃꯣ꯫ ꯆꯥ, ꯆꯥ꯫ ꯏꯟꯗꯤꯌꯥꯁꯨ ꯆꯥꯗꯦ꯫ ꯏꯀꯥꯏꯖꯩ꯫ ꯏꯀꯥꯏꯖꯩ꯫ ꯏꯀꯥꯏꯌꯦ? ꯀꯅꯥꯗ ꯏꯀꯥꯏꯔꯤꯕ? ꯊꯥꯏ ꯃꯌꯥꯝ꯫ ꯑꯣ, ꯑꯩꯅ ꯏꯟꯕꯗ ꯏꯀꯥꯏꯔꯤꯕ꯫ ꯁꯠ꯫ ꯑꯗꯨꯗꯤ ꯑꯣꯐ ꯀꯦꯃꯦꯔꯥꯗ ꯏꯟꯕꯤꯔꯁꯨ ꯌꯥꯏꯗꯅ꯫ ꯀꯦꯃꯦꯔꯥ ꯃꯨꯊꯠꯂꯨꯔꯣ, ꯏꯟꯕꯤꯌꯨꯔꯣ? ꯆꯥꯔꯣꯏꯗ꯭ꯔꯅꯦ? ꯀꯩꯅꯣꯅꯦ, ꯆꯥꯛꯁꯨ ꯈꯤꯇꯪꯁꯤꯕꯨ ꯆꯥꯗ꯭ꯔꯤꯁꯤꯕꯨ? ꯈꯤꯇꯪ ꯆꯥꯁꯤꯜꯂꯨꯅꯦ ꯅꯪꯕꯣ꯫ ꯍꯥ? ꯊꯣꯛꯄꯅꯤꯅ ꯅꯥꯔꯛꯑꯗꯤ ꯁꯤꯅꯤꯀꯣ ꯃꯤꯑꯣꯏꯕ ꯍꯥꯏꯁꯦ꯫ ꯆꯝ ꯆꯥꯔꯝꯕꯗꯣ ꯆꯥꯅꯤꯡꯗ꯭ꯔꯤꯅꯤ꯫ ꯅꯥꯔꯛꯑꯗꯤ ꯈꯔꯗꯤ꯫ ꯃꯨꯛꯕꯥꯡ ꯇꯧꯁꯤꯔ ꯅꯨꯡꯗꯥꯡꯗ? ꯅꯪ ꯇꯧꯋꯦ ꯇꯧꯔꯣꯏ꯫ ꯅꯪꯒꯤ ꯃꯨꯛꯕꯥꯡꯗ ꯃꯤꯅ ꯌꯦꯡꯅꯤꯡꯗꯣꯔꯤꯅꯤ꯫ ꯆꯥꯅꯤꯡꯗꯕ ꯃꯨꯛꯕꯥꯡ ꯍꯥꯏꯅ ꯏꯇꯥꯏꯅꯦ꯫ ꯃꯨꯛꯕꯥꯡ꯫ ꯖꯣꯠ ꯆꯥꯗꯕ ꯃꯨꯛꯕꯥꯡ ꯍꯥꯏꯅ꯫ ꯃꯨꯛꯕꯥꯡ, ꯃꯨꯛꯕꯥꯡ꯫ ꯅꯪ ꯅꯥꯔꯒ ꯅꯪ ꯆꯥꯛꯇꯤ ꯆꯥꯕꯅꯤ ꯀꯩꯅꯣ ꯍꯟꯗꯛꯇꯤ ꯅꯥꯔꯒ ꯆꯥꯛ ꯆꯥꯗ꯭ꯔꯤꯁꯦ? ꯅꯍꯥꯟꯈꯩ ꯅꯥꯔꯁꯨ ꯑꯗꯨꯝ ꯆꯥꯛꯇꯤ ꯆꯥꯕꯅꯤ, ꯆꯥꯛꯇꯤ ꯍꯟꯗꯕꯅꯤ꯫ ꯅꯍꯥꯟꯈꯩꯅ ꯆꯥꯛ ꯃꯔꯤꯗ ꯅꯥꯕ ꯅꯠꯇ꯭ꯔꯣ? ꯍꯟꯗꯛꯀꯤꯁꯤꯅ ꯆꯥꯛ ꯃꯔꯤꯗ ꯅꯥꯕ꯫ ꯗꯥꯛꯇꯔ ꯀꯥꯟꯅꯗꯦ, ꯁꯨꯃꯥꯏꯅ ꯇꯧ ꯂꯩꯕ ꯍꯧꯅꯗꯦ꯫ ꯑꯁ, ꯂꯣꯏꯔꯦ꯫ 400, 500ꯁꯦ ꯃꯃꯜ ꯆꯠꯈ꯭ꯔꯦ꯫ ꯅꯪꯅ ꯐꯝꯗ ꯇꯥꯅ ꯂꯩꯕ ꯍꯥꯏꯁꯦ ꯑꯩꯒꯤ ATM ꯃꯥꯡꯈꯤꯕꯒ ꯆꯞ ꯃꯥꯟꯅꯔꯤꯃꯤ꯫ ATM ꯏꯁꯤꯡꯗ ꯂꯨꯞꯈꯤꯕꯒ ꯃꯥꯟꯅꯔꯤꯃꯤ꯫ ꯅꯥꯕꯒꯗꯤ ꯁꯣꯟꯗꯅꯤ ꯋꯥꯏ ꯋꯥꯏ꯫ ꯏꯆꯥꯇꯣꯝꯕꯤꯅ ꯏꯁꯤꯡ ꯁꯥꯍꯟꯕꯤꯔꯤ ꯄꯄꯥꯒꯤ꯫ ꯃꯔꯝ ꯃꯣꯛꯈ꯭ꯔꯕ ꯏꯆꯥꯅꯤꯁꯦ꯫ ꯄꯄꯥꯒꯤ ꯏꯁꯤꯡꯒ ꯁꯥꯍꯟꯕꯤꯔꯤꯁꯦ ꯎꯔꯕ? ꯆꯥꯂꯛꯈꯤ ꯇꯣꯝꯕꯤꯅꯤ꯫ ꯑꯩꯅ ꯐꯩꯖꯨꯞ ꯁꯨꯞꯆꯟꯕꯤꯔꯝꯃꯦ ꯃꯥꯅ꯫ ꯃꯤ ꯅꯥꯔ ꯌꯦꯛꯑꯒꯅꯦ, ꯃꯥ ꯃꯤꯅ ꯃꯁꯥ ꯅꯨꯡꯉꯥꯏꯇꯕ, ꯃꯁꯥ ꯉꯝꯗꯕ, ꯆꯥꯛ ꯆꯥꯗꯕꯁꯦ ꯃꯉꯣꯟꯗ ꯌꯦꯡꯕ ꯉꯝꯖꯗꯦ, ꯃꯥ ꯊꯃꯣꯏ ꯁꯣꯟꯖꯕꯤꯅꯤ꯫ ꯇꯨꯝꯃꯨ, ꯇꯨꯝꯃꯨ, ꯉꯥꯛꯇꯪ ꯐꯝꯃꯨꯅ꯫ ꯀꯥꯔꯕꯣꯅꯥꯗ ꯊꯛꯑꯒꯦꯔꯥ? ꯀꯥꯔꯕꯣꯅꯥꯗ ꯊꯛꯑꯒꯦꯔꯥ? ꯀꯩꯅꯣꯝ ꯌꯥꯎꯗ꯭ꯔꯕ ꯀꯔꯤꯕꯨ ꯆꯥꯛ ꯇꯨꯝꯍꯟꯈꯤꯗꯣꯔꯤꯒꯦ? ꯆꯥꯒꯦ ꯈꯤꯇꯪꯗꯨꯗꯤ ꯑꯗꯨꯝ ꯇꯨꯝꯗ꯭ꯔꯗꯤ ꯅꯨꯡꯉꯥꯏꯒꯗ꯭ꯔꯅꯦ? ꯉꯔꯥꯡ ꯑꯍꯤꯡꯗ ꯃꯥꯅ ꯑꯩꯕꯨ ꯑꯣꯠꯈꯤꯕꯁꯦ, ꯑꯣꯠꯈꯤꯕꯁꯦ ꯀꯩꯅꯣꯅꯦ, ꯑꯍꯤꯡꯗ ꯑꯅꯨ ꯍꯧꯒꯠꯂꯨꯅꯦ, ꯑꯣꯗꯣꯔꯦ, ꯑꯣꯗꯣꯔꯦ, ꯑꯣꯗꯣꯔꯦ ꯍꯥꯏꯅ ꯉꯥꯇꯣꯏ ꯊꯣꯡꯕꯗꯒꯤ, ꯉꯥ ꯊꯣꯡꯕꯗꯒꯤ ꯐꯖꯅ ꯂꯧꯈꯠꯂ ꯂꯥꯛꯑꯒ ꯑꯍꯤꯡꯗ ꯍꯦꯛꯇ ꯃꯥꯁꯦ ꯑꯩꯈꯣꯏꯒꯤ ꯆꯥꯔꯛꯄ ꯃꯌꯥꯝꯗꯣ ꯄꯨꯔꯥ ꯑꯁꯇꯥ ꯂꯣꯏꯅ ꯍꯦꯛꯇ ꯁꯨꯃꯥꯡꯁꯤꯗ ꯃꯥꯁꯦ ꯑꯗꯨꯝ ꯄꯩꯁꯟꯕꯅꯦꯕ꯫ ꯃꯗꯨ ꯃꯌꯥꯝꯗꯣ ꯑꯩꯅ ꯍꯣꯠꯅꯔꯛꯄꯁꯤꯗꯤ ꯀꯔꯤ ꯍꯥꯏꯔꯨꯅꯤ ꯃꯌꯥꯝ? ꯑꯩꯗꯤ ꯍꯦꯛ ꯂꯣꯏꯈ꯭ꯔꯦꯀꯣ ꯉꯔꯥꯡꯁꯦ, ꯉꯔꯥꯡ ꯑꯍꯤꯡꯁꯦ꯫ ꯁꯨꯡꯇꯨꯝ ꯇꯨꯝꯈꯤꯗ꯭ꯔꯦꯕ ꯑꯩꯁꯦ ꯉꯔꯥꯡ ꯑꯍꯤꯡ, ꯃꯥꯁꯨ ꯇꯨꯝꯗꯕ, ꯑꯩꯁꯨ ꯇꯨꯝꯗꯕ꯫ ꯃꯕꯨꯛꯁꯨ ꯊꯤꯟ ꯊꯤꯟꯅ, ꯃꯕꯨꯛꯁꯨ ꯊꯤꯟ ꯊꯤꯟꯅ ꯂꯥꯛꯅꯕ꯫ ꯍꯦꯛꯇ ꯍꯥꯏꯁꯤꯅꯤꯕꯣ꯫ ꯑꯩꯅ ꯅꯥꯕꯅ ꯐꯩ, ꯑꯩꯅ ꯏꯁꯥ ꯉꯝꯗꯕꯅ ꯐꯩ꯫ ꯑꯩꯈꯣꯏ ꯗꯥ ꯃꯁꯥ ꯉꯝꯗꯕꯁꯦ ꯌꯥꯝ ꯅꯨꯡꯉꯥꯏꯖꯗꯦ꯫ ꯇꯣꯝꯕꯤ꯫ ꯑꯩꯈꯣꯏ ꯗꯥꯁꯦ ꯑꯉꯥꯡ ꯃꯆꯥ ꯃꯥꯟꯈ꯭ꯔꯦ ꯃꯃꯤꯠ ꯀꯨꯞꯄꯗꯩ꯫ ꯇꯣꯝꯕꯤ꯫ ꯀꯃꯥꯏꯅ ꯆꯪꯁꯤꯕꯤꯔꯣ? ꯗꯥ, ꯑꯉꯥꯡ ꯃꯥꯟꯈ꯭ꯔꯦ ꯅꯪ꯫ ꯏꯁ꯫ ꯄꯄꯥꯒꯤ ꯆꯥ ꯄꯤꯊꯛꯑꯣ, ꯍꯥꯡꯗꯣꯛꯑꯒ ꯍꯩꯔꯣ꯫ ꯄꯄꯥꯒꯤ ꯑꯍꯥꯟꯕ ꯁꯅꯥ ꯃꯈꯨꯝ ꯈꯨꯝꯖꯤꯜꯂꯨ, ꯃꯈꯨꯝ ꯈꯨꯝꯖꯤꯜꯂꯨ, ꯐꯖꯅ ꯈꯨꯝꯖꯤꯜꯂꯨ꯫ ꯑꯗꯩ ꯇꯛ, ꯇꯛ, ꯇꯛ꯫ ꯄꯄꯥꯗ ꯄꯤꯊꯛꯑꯣ꯫ ꯇꯞꯅ ꯍꯩꯔꯣ꯫ ꯑꯣ, ꯍꯩꯔꯣ꯫ ꯇꯞꯅ ꯍꯩꯔꯣ, ꯇꯞꯅ꯫ ꯖꯣꯂꯥ ꯆꯪꯒꯅꯤꯀꯣ꯫ ꯑꯃꯒ ꯇꯧꯅ꯫ ꯑꯃꯒ ꯍꯩꯌꯨ꯫ ꯌꯥꯔꯅꯤ꯫ ꯐꯖꯅ ꯈꯨꯝꯖꯤꯜꯂ ꯊꯝꯈ꯭ꯔꯣ꯫ ꯉꯥꯛꯇꯪ ꯐꯝꯃꯨꯗ꯫ ꯑꯩ ꯈꯨꯠ ꯍꯥꯝꯗ꯭ꯔꯤ꯫ ꯃꯌꯥꯝ ꯑꯩ ꯈꯨꯠ ꯍꯥꯝꯗ꯭ꯔꯤꯗꯨ꯫ ꯑꯩꯈꯣꯏ ꯗꯥꯏ ꯆꯥꯛ ꯇꯣꯠꯄꯤꯕꯩ ꯈꯨꯠ ꯁꯥꯔꯗꯤ ꯂꯣꯏꯔꯦ, ꯆꯥꯛ ꯉꯥꯛꯇ꯫ ꯃꯅꯥꯛꯇ ꯐꯝꯃꯒ ꯂꯩ꯫ ꯅꯅꯥꯛꯇ ꯑꯩ ꯐꯝꯕꯁꯦ ꯅꯨꯡꯉꯥꯏꯕ꯭ꯔꯥ? ꯍꯥ? ꯑꯩꯗꯤ ꯅꯪꯅꯅꯦ ꯅꯨꯡꯉꯥꯏꯇ꯭ꯔꯁꯨ ꯅꯣꯛꯅꯤꯡꯉꯤꯁꯦ ꯀꯔꯤꯒꯤꯅꯣ ꯁꯤꯕꯨ? ꯅꯁꯛꯇꯨ ꯎꯕꯗ ꯍꯦꯛꯇ ꯅꯣꯛꯅꯤꯡꯉꯤꯅꯦ꯫ ꯈꯣꯡ ꯍꯥꯝꯕꯗꯗꯤ ꯅꯨꯡꯉꯥꯏꯈ꯭ꯔꯦ꯫ ꯍꯥ? ꯈꯣꯡ ꯍꯥꯝꯕꯗꯤ ꯅꯨꯡꯉꯥꯏꯈ꯭ꯔꯦꯕ꯫ ꯈꯣꯡ ꯍꯥꯝꯕꯗꯤ ꯅꯨꯡꯉꯥꯏꯈ꯭ꯔꯦ꯫ ꯁꯪꯕ ꯃꯊꯧ ꯇꯥꯗ꯭ꯔꯦ꯫ ꯁꯨꯝ ꯐꯝꯊꯕꯒ ꯂꯣꯏ ꯊꯣꯛꯄꯤꯅꯦ ꯃꯤꯠꯁꯦ꯫ ꯀꯥꯡꯈꯟ ꯁꯪꯅꯤꯡꯉꯤ ꯁꯪꯗ꯭ꯔꯁꯨ ꯌꯥꯏ꯫ ꯑꯗꯨ ꯅꯨꯡꯗꯤ ꯅꯨꯡꯉꯥꯏꯕꯅꯤ꯫ ꯁꯄ꯭ꯂꯥꯏꯒꯤ ꯏꯁꯤꯡ ꯂꯥꯛꯇꯧ ꯉꯥꯏ꯫ ꯇꯜꯂꯤꯍꯦ ꯁꯤꯗ꯫ ꯑꯣꯏꯕ꯫ ꯀꯩꯅꯣꯗꯤ, ꯆꯥꯛꯇꯤ ꯆꯥꯗ꯭ꯔꯕꯅꯤꯅ ꯀꯗꯥꯏꯗꯒꯤꯗꯤ ꯅꯈꯣꯡ ꯍꯥꯝꯗꯣꯔꯛꯇꯣꯔꯤꯒꯦ? ꯍꯤꯞꯄꯣꯁꯦ, ꯍꯤꯞꯄꯣꯁꯦ, ꯉꯥꯏꯍꯥꯛ ꯍꯤꯞꯄꯣꯁꯦ꯫ ꯑꯩꯁꯨ ꯉꯥꯏꯍꯥꯛꯇꯪ ꯄꯣꯊꯥꯒꯦ, ꯑꯍꯤꯡ ꯇꯨꯝꯍꯧꯗꯦ ꯉꯔꯥꯡ꯫ ꯄꯨꯛꯇꯤ ꯅꯨꯡꯉꯥꯏꯇꯦ꯫ ꯃꯌꯥꯝ ꯖꯤꯗꯥꯁꯦ ꯍꯤꯞꯍꯜꯂꯒꯦ, ꯍꯣꯔꯦꯟ ꯑꯃꯨꯛ ꯃꯌꯥꯝ ꯊꯦꯡꯅꯁꯤꯀꯣ꯫ ꯃꯥ꯫